ꯌꯣꯡꯆꯥꯛꯁꯤ ꯏꯔꯣꯟꯕꯁꯤ ꯆꯥꯔꯨꯔꯒ ꯌꯦꯟ ꯊꯣꯡ ꯀꯥꯎꯔꯤ, ꯌꯦꯟ ꯊꯣꯡꯕꯁꯤ ꯆꯥꯔꯨꯔꯒ ꯌꯣꯡꯆꯥꯛ ꯏꯔꯣꯟꯕ ꯀꯥꯎꯔꯤ, ꯍꯥꯎꯕꯩ ꯆꯥꯡꯁꯦ. ꯑꯍꯥꯟꯕꯃꯛꯇꯗ ꯃꯌꯥꯝꯕꯨ ꯈꯨꯔꯨꯝꯖꯔꯤ. ꯑꯗꯨ ꯑꯩꯅ ꯆꯥꯗ꯭ꯔꯤꯕ ꯃꯊꯦꯜꯁꯦ ꯌꯦꯟ ꯊꯣꯡꯕ ꯂꯩꯔꯦ, ꯌꯦꯟ ꯊꯣꯡꯕ ꯑꯁꯤꯅ ꯌꯣꯡꯆꯥꯛ ꯑꯂꯨ ꯏꯔꯣꯟꯕ, ꯁꯦ ꯌꯣꯡꯆꯥꯛꯅꯤ, ꯌꯣꯡꯆꯥꯛ ꯂꯩꯔꯦ, ꯑꯁꯦ ꯉꯔꯥꯡꯒꯤ ꯕꯣꯀꯣꯂꯤꯗꯣ, ꯀꯕꯨꯂꯤꯌꯥꯗ ꯂꯩꯕꯗꯣ, ꯑꯁꯤꯅ ꯃꯣꯔꯣꯛ ꯂꯩꯔꯦ, ꯈꯥꯃꯦꯟ ꯑꯁꯤꯟꯕꯤ ꯂꯩꯔꯦ, ꯃꯌꯥꯝ ꯌꯦꯡꯉꯣ, ꯁꯤꯅ ꯏꯔꯣꯟꯕ. ꯏꯟꯖꯥꯡꯁꯤꯅ ꯁꯨꯅ ꯂꯣꯏ ꯊꯝꯃꯒꯦꯀꯣ, ꯑꯁꯤꯁꯨ ꯁꯤꯒ ꯊꯝꯃꯒꯦꯀꯣ. ꯃꯣꯔꯣꯛ, ꯊꯕꯤ ꯀꯣꯠꯅꯕ ꯂꯦꯕꯨ ꯁ꯭ꯂꯥꯏꯁ ꯂꯣꯏ ꯂꯩꯔꯦ. ꯑꯗꯣ ꯑꯩ ꯆꯥꯕ ꯍꯧꯔꯒꯦ. ꯑꯍꯥꯟꯕꯗꯒꯤ ꯌꯦꯟꯁꯦ ꯆꯅꯝ ꯃꯄꯨꯝ ꯑꯃꯁꯨ ꯍꯥꯞꯆꯔꯦꯀꯣ. ꯌꯦꯟꯁꯦ ꯆꯐꯛꯉꯩ ꯊꯣꯡꯒꯅꯤ. ꯁꯥꯏꯀꯣ. ꯑꯍꯥꯟꯕꯗꯤꯀꯣ ꯍꯥꯎꯕ꯭ꯔꯥ ꯌꯦꯡꯒꯦ. Wow! ꯒ꯭ꯔꯦꯚꯤꯅꯤꯀꯣ, ꯆꯅꯞꯅꯉꯩ ꯊꯣꯡꯕꯅꯦ. ꯌꯦꯟꯗꯤ ꯀꯌꯥ ꯄꯥꯝꯖꯗꯦ ꯃꯥꯒꯤ ꯌꯥꯎꯔꯤꯕ ꯃꯍꯤꯁꯦ. ꯁꯤꯃꯅꯦ ꯑꯩꯅ ꯈꯣꯏꯗꯥꯔꯤꯁꯦ. ꯌꯣꯡꯆꯥꯛ ꯏꯔꯣꯟꯕꯁꯦ ꯌꯦꯡꯊꯒꯦ.
이런거지 사말래 가시바부 자오래 이걸 보세요 가시바부 자오래 그냥 무럭 사이고 무럭 사이 무럭 사이 무럭 사이 무럭 마누라 용짝 용짝 이런거지 짜로가 옌통 가오리 옌통 거지 짜로가 용짝 이런 거 가오리 가오비 쌈새